ꯏꯝꯐꯥꯜ ꯇꯨꯔꯦꯜꯒꯤ ꯏꯁꯤꯡꯒꯤ ꯃꯥꯏ ꯋꯥꯡꯈꯠꯂꯛꯄꯗꯒꯤ ꯄꯥꯊꯣꯔꯛꯄ ꯏꯁꯤꯡ ꯊꯤꯡꯅꯅꯕ ꯃꯐꯝ ꯀꯌꯥꯗ ꯂꯦꯞꯄ ꯂꯩꯇꯅ ꯍꯣꯠꯅꯔꯤ꯫ ꯂꯣꯀꯦꯜ ꯚꯣꯂꯨꯟꯇꯤꯌꯔꯁꯤꯡ ꯑꯃꯗꯤ ꯃꯐꯝ ꯑꯗꯨꯕꯨ ꯀꯣꯜꯂꯤꯕ ꯀꯦꯟꯗ꯭ꯔ ꯑꯗꯨꯒꯤ MLAꯁꯤꯡꯅ ꯊꯥꯔꯛꯄ ꯃꯦꯁꯤꯅꯔꯤꯁꯤꯡ ꯁꯤꯖꯤꯟꯅꯗꯨꯅ ꯂꯩꯕꯥꯛ ꯊꯣꯟꯕ, ꯁꯝꯕꯜ ꯈꯥꯕꯅꯆꯤꯡꯕ ꯊꯕꯛ ꯀꯌꯥ ꯆꯠꯊꯔꯤ꯫ ꯑꯃꯔꯣꯝꯗ ꯏꯝꯐꯥꯜ ꯇꯨꯔꯦꯜꯒꯤ ꯏꯁꯤꯡ ꯄꯥꯊꯣꯔꯛꯄꯗꯒꯤ ꯏꯁꯤꯡꯅ ꯊꯨꯝꯖꯤꯟꯕ ꯍꯧꯔꯕ ꯃꯐꯝꯁꯤꯡꯒꯤ ꯃꯅꯨꯡꯗ ꯈꯨꯃꯟ ꯂꯝꯄꯥꯛ ꯁ꯭ꯄꯣꯔꯠꯁ ꯀꯝꯄ꯭ꯂꯦꯛꯁ, ꯀꯦꯀ꯭ꯔꯨ ꯄꯥꯠ ꯑꯃꯗꯤ ꯃꯍꯥꯕꯂꯤ ꯂꯥꯏꯐꯝꯂꯦꯟ ꯇꯥꯈꯤꯕꯒꯤ ꯂꯝꯕꯤꯗ ꯂꯩꯕ ꯌꯨꯝꯁꯤꯡ, ꯁꯤꯡꯖꯃꯩ ꯀꯦꯟꯗ꯭ꯔ ꯑꯃꯗꯤ ꯊꯣꯡꯖꯨ ꯀꯦꯟꯗ꯭ꯔꯒꯤ ꯃꯅꯨꯡ ꯆꯟꯕ ꯏꯝꯐꯥꯜ ꯇꯨꯔꯦꯜꯒꯤ ꯇꯣꯔꯕꯥꯟꯁꯤꯡꯁꯨ ꯄꯥꯊꯕ ꯍꯧꯔꯦ꯫ ꯍꯤꯔꯝ ꯑꯁꯤꯒꯤ ꯃꯇꯥꯡꯗ ꯄꯥꯎꯗꯝ ꯑꯃ꯫ ꯍꯧꯈꯤꯕ ꯅꯣꯡꯃ ꯅꯤꯅꯤ ꯑꯁꯤꯗ ꯅꯣꯡ ꯂꯦꯞꯇꯅ ꯆꯨꯈꯤꯕꯅ ꯃꯔꯝ ꯑꯣꯏꯔꯒ ꯃꯅꯤꯄꯨꯔꯒꯤ ꯑꯌꯥꯝꯕ ꯇꯨꯔꯦꯜꯁꯤꯡ ꯗꯦꯟꯖꯔ ꯂꯦꯚꯦꯜ, ꯍꯥꯏꯕꯗꯤ ꯈꯨꯗꯣꯡꯊꯤꯕ ꯌꯥꯕ ꯑꯩꯈꯣꯏꯒꯤ ꯑꯗꯨꯒꯨꯝꯕ ꯆꯥꯡꯗꯒꯤ ꯍꯦꯟꯅ ꯆꯦꯟꯕꯅ ꯃꯔꯝ ꯑꯣꯏꯔꯀꯥꯟꯗ ꯃꯐꯝ ꯀꯌꯥꯗ ꯏꯁꯤꯡꯒꯤ ꯏꯃꯥꯏ ꯑꯁꯤ ꯄꯥꯊꯣꯔꯛꯇꯨꯅ ꯇꯨꯔꯦꯜꯒꯤ ꯏꯁꯤꯡꯅ ꯆꯦꯟꯁꯤꯜꯂꯛꯄꯗꯒꯤ ꯏꯁꯤꯡ ꯊꯨꯝꯖꯤꯟꯕ ꯍꯧꯕꯒꯤ ꯃꯃꯤ ꯇꯥꯔꯛꯂꯤ꯫ ꯑꯗꯨꯒ ꯑꯃꯔꯣꯝꯗꯅ ꯇꯣꯔꯕꯥꯟ ꯀꯌꯥ ꯑꯃ ꯀꯥꯏꯕ ꯌꯥꯕꯒꯤ ꯃꯑꯣꯡꯗ ꯂꯩꯕꯅ ꯃꯔꯝ ꯑꯣꯏꯔꯀꯥꯟꯗ ꯂꯩꯀꯥꯏ ꯃꯤꯌꯥꯝꯁꯤꯡ ꯑꯗꯨꯒ ꯂꯣꯀꯦꯜ MLAꯒꯤ ꯃꯇꯦꯡꯒ ꯂꯣꯏꯅꯅ ꯑꯩꯈꯣꯏꯒꯤ ꯇꯣꯔꯕꯥꯟꯁꯤꯡ ꯑꯁꯤ ꯁꯦꯝꯖꯤꯟꯕ, ꯂꯩꯕꯥꯛ ꯊꯣꯟꯖꯤꯟꯕ, ꯑꯗꯨꯒ ꯁꯝꯕꯜ ꯈꯥꯖꯤꯟꯕ, ꯂꯩꯕꯥꯛ ꯍꯩꯖꯤꯟꯕꯒꯤ ꯊꯕꯛꯁꯤ ꯂꯦꯞꯇꯅ ꯆꯠꯊꯔꯤ꯫ IMDꯅ ꯑꯣꯜꯔꯦꯗꯤ ꯑꯩꯈꯣꯏꯒꯤ ꯑꯣꯔꯦꯟꯖ ꯑꯦꯂꯔꯠ ꯂꯥꯎꯊꯣꯛꯇꯨꯅ ꯃꯅꯤꯄꯨꯔ ꯌꯥꯎꯅ ꯑꯋꯥꯡ ꯅꯣꯡꯄꯣꯛꯀꯤ ꯁ꯭ꯇꯦꯠ ꯈꯔꯗ ꯅꯣꯡ ꯆꯨꯒꯅꯤ ꯍꯥꯏꯅ ꯂꯥꯎꯊꯣꯛꯈꯤꯕ ꯂꯩꯈ꯭ꯔꯕꯅꯤ꯫ ꯃꯗꯨꯒꯤ ꯃꯇꯨꯡꯗ ꯇꯣꯉꯥꯟ ꯇꯣꯉꯥꯟꯕ DCꯁꯤꯡꯅ ꯑꯦꯗꯚꯥꯏꯖꯔꯤꯁꯤꯡ, ꯍꯥꯏꯗꯤ ꯐ꯭ꯂꯥꯁ ꯐ꯭ꯂꯗ ꯊꯣꯛꯂꯛꯄ ꯌꯥꯏ, ꯈꯨꯗꯛꯀꯤ ꯑꯣꯏꯕ ꯏꯆꯥꯎ ꯊꯣꯛꯂꯛꯄ ꯌꯥꯏ ꯍꯥꯏꯗꯨꯅ ꯄꯤꯈꯤꯕ ꯂꯩꯈ꯭ꯔꯦ꯫ ꯑꯗꯨꯃꯛꯄꯨ ꯈ꯭ꯋꯥꯏꯗꯒꯤ ꯃꯔꯨ ꯑꯣꯏꯔꯤꯕꯗꯤ ꯀꯟꯁꯔꯟ MLAꯁꯤꯡꯅ ꯗꯤꯄꯥꯔꯠꯃꯦꯟꯒꯤ ꯃꯇꯦꯡꯒ ꯂꯣꯏꯅꯅ, ꯃꯔꯨꯑꯣꯏꯅ ꯋꯥꯇꯔ ꯔꯤꯁꯣꯔꯁꯦꯁꯀꯤ ꯗꯤꯄꯥꯔꯠꯃꯦꯟꯒꯤ ꯃꯇꯦꯡꯒ ꯂꯣꯏꯅꯅ ꯍꯥꯏꯔꯤꯕ ꯈꯨꯗꯣꯡꯊꯤꯕ ꯌꯥꯕ ꯃꯐꯝꯁꯤꯡ, ꯇꯣꯔꯕꯥꯟꯁꯤꯡ ꯑꯗꯨ ꯅꯤꯡꯊꯤꯅ ꯃꯤꯠꯌꯦꯡ ꯆꯪꯕꯒꯤ ꯇꯉꯥꯏꯐꯗꯕ ꯂꯩꯔꯤ꯫ ꯑꯃꯔꯣꯝꯗ ꯑꯩꯈꯣꯏꯒꯤ ꯃꯍꯥꯕꯂꯤ ꯍꯥꯏꯅ ꯈꯪꯅꯔꯤꯕ ꯂꯥꯏꯐꯝ, ꯑꯁꯤꯒꯨꯝꯕ ꯂꯥꯏꯐꯝ ꯑꯁꯤ ꯏꯁꯤꯡꯅ ꯊꯨꯝꯖꯤꯟꯈ꯭ꯔꯦ꯫ ꯇꯨꯔꯦꯜꯒꯤ ꯏꯁꯤꯡ ꯄꯥꯊꯣꯔꯛꯄꯅ ꯃꯔꯝ ꯑꯣꯏꯔꯀꯥꯟꯗ ꯈ꯭ꯋꯥꯡ ꯌꯧꯕ ꯃꯈꯩ ꯊꯨꯝꯖꯤꯟꯈ꯭ꯔꯦ꯫ ꯃꯐꯝ ꯑꯁꯤꯗ ꯂꯩꯔꯤꯕ ꯑꯩꯈꯣꯏꯒꯤ ꯌꯣꯡꯁꯤꯡ ꯍꯥꯏꯕ ꯇꯥꯔꯦ, ꯃꯐꯝ ꯑꯁꯤꯗ ꯌꯣꯡ ꯂꯩꯕꯁꯤꯡ ꯑꯁꯤ ꯑꯩꯈꯣꯏꯒꯤ ꯃꯈꯣꯏꯒꯤ ꯆꯥꯐꯝ ꯊꯛꯐꯝ ꯂꯩꯇꯕꯒꯤ ꯈꯨꯗꯣꯡꯆꯥꯗꯕ ꯀꯌꯥ ꯃꯥꯌꯣꯛꯅꯕ ꯍꯧꯔꯦ꯫ ꯂꯣꯏꯅꯅ ꯍꯥꯏꯔꯤꯕ ꯇꯣꯔꯕꯥꯟ ꯄꯔꯦꯡ ꯑꯁꯤꯗ ꯂꯩꯔꯤꯕ ꯑꯩꯈꯣꯏꯒꯤ ꯌꯨꯝꯁꯤꯡ, ꯈꯨꯟꯗꯥꯔꯤꯕ ꯌꯨꯝꯁꯤꯡ ꯑꯁꯤꯁꯨ ꯏꯁꯤꯡꯅ ꯊꯨꯝꯖꯤꯟꯈ꯭ꯔꯦ꯫ ꯑꯗꯨꯒ ꯑꯃꯔꯣꯝꯗꯅ ꯑꯩꯈꯣꯏꯒꯤ ꯏꯝꯐꯥꯜ ꯇꯨꯔꯦꯜꯒꯤ ꯃꯐꯝ, ꯍꯥꯏꯕꯗꯤ ꯑꯩꯅ ꯍꯧꯖꯤꯛ ꯂꯩꯔꯤꯕꯁꯤꯅ ꯕꯥꯃꯣꯟ ꯂꯩꯀꯥꯏꯒꯤ ꯊꯨꯝꯕꯨꯊꯣꯡ ꯃꯊꯛꯇꯅꯤ꯫ ꯑꯗꯨꯒ ꯃꯁꯤꯗꯒꯤ ꯍꯦꯛ ꯆꯠꯈꯤꯕ ꯃꯇꯨꯡꯗ ꯁꯤꯡꯖꯃꯩ ꯈꯦꯇ꯭ꯔꯤ ꯂꯩꯀꯥꯏ, ꯈꯣꯡꯅꯥꯡ ꯐꯩꯗꯦꯛꯄꯤ, ꯑꯗꯨꯒ ꯀꯤꯌꯥꯝꯒꯩ, ꯕꯥꯁꯤꯈꯣꯡ ꯍꯥꯏꯔꯤꯕ ꯃꯐꯝꯁꯤꯡ ꯑꯁꯤꯗꯁꯨ ꯑꯩꯈꯣꯏꯒꯤ ꯇꯣꯔꯕꯥꯟꯁꯤꯡꯗ ꯐꯤꯕꯝ ꯆꯥꯗꯕꯅ ꯃꯔꯝ ꯑꯣꯏꯔꯀꯥꯟꯗ ꯃꯤꯌꯥꯝꯅ ꯁꯦꯝꯖꯤꯟꯗꯨꯅ, ꯍꯥꯏꯕꯗꯤ ꯇꯣꯔꯕꯥꯟ ꯀꯥꯏꯔꯛꯇꯅꯕꯒꯤꯗꯃꯛꯇ ꯆꯦꯛꯁꯤꯟ ꯊꯧꯔꯥꯡ ꯀꯌꯥ ꯑꯃ ꯂꯧꯈꯠꯄꯒꯤ ꯃꯃꯤ ꯇꯥꯔꯤ꯫ ꯃꯇꯥꯡ ꯑꯁꯤꯗ ꯂꯩꯉꯥꯛꯀꯤ ꯑꯣꯏꯕ ꯌꯥꯝꯅ ꯊꯨꯕ ꯃꯤꯠꯌꯦꯡꯁꯤꯡ ꯃꯊꯧ ꯇꯥꯔꯤ꯫ ꯃꯁꯤꯗꯩꯁꯤꯗ ꯋꯥ ꯄꯤꯁꯟꯕ, ꯑꯩꯈꯣꯏꯒꯤ ꯂꯩꯕꯥꯛ ꯍꯥꯞꯅꯕ ꯂꯩꯉꯣꯏ ꯕꯣꯔꯥꯁꯤꯡ ꯄꯤꯁꯟꯕ, ꯑꯃꯔꯣꯝꯗꯅ ꯑꯩꯈꯣꯏꯒꯤ ꯃꯦꯆꯤꯅꯔꯤꯁꯤꯡ ꯇꯣꯉꯥꯟ ꯇꯣꯉꯥꯟꯕ JCB ꯌꯥꯎꯅ, ꯑꯩꯈꯣꯏꯒꯤ ꯄ꯭ꯔꯣꯀ꯭ꯂꯦꯟ ꯌꯥꯎꯅ ꯇꯣꯉꯥꯟ ꯇꯣꯉꯥꯟꯕ ꯃꯦꯆꯤꯅꯔꯤ ꯀꯌꯥ ꯑꯃ ꯄꯤꯁꯟꯗꯨꯅ, ꯍꯥꯏꯕꯗꯤ ꯀꯥꯏꯔꯛꯄ ꯌꯥꯕ, ꯀꯥꯏꯒꯅꯤꯅ ꯈꯟꯅꯕ ꯃꯐꯝꯁꯤꯡ ꯑꯁꯤ ꯃꯦꯟꯁꯤꯟꯍꯧꯕ, ꯃꯗꯨꯕꯨ ꯅꯤꯡꯊꯤꯅ ꯁꯦꯝꯍꯧꯕꯒꯤ ꯇꯉꯥꯏꯐꯗꯕ ꯂꯩꯔꯤ꯫ ꯅꯠꯇ꯭ꯔꯒꯗꯤ ꯃꯃꯥꯡꯗ ꯊꯣꯛꯈꯤꯕ ꯏꯆꯥꯎ ꯑꯗꯨꯅ ꯑꯗꯨꯛꯀꯤ ꯃꯇꯤꯛ ꯑꯋꯥꯕ ꯄꯤꯈꯤꯕ ꯑꯗꯨꯗꯒꯤ ꯍꯦꯟꯅ ꯊꯣꯔꯛꯂꯣꯏ ꯍꯥꯏꯅꯤꯡꯉꯥꯏ ꯂꯩꯇꯦ꯫ ꯏꯆꯥꯎ ꯑꯃ ꯂꯣꯏꯗ꯭ꯔꯤꯉꯩꯗ ꯏꯆꯥꯎ ꯑꯃ ꯊꯣꯛꯄ ꯑꯗꯨꯁꯨ ꯃꯅꯤꯄꯨꯔꯒꯤ ꯍꯧꯖꯤꯛ ꯑꯣꯏꯔꯤꯕ ꯐꯤꯕꯝ ꯑꯁꯤꯗ, ꯃꯁꯤꯗ ꯑꯩꯈꯣꯏꯒꯤ ꯃꯤꯌꯥꯝꯅ, ꯃꯅꯤꯄꯨꯔꯒꯤ ꯃꯤꯌꯥꯝꯅ ꯊꯦꯡꯅꯒꯗꯧꯕ ꯑꯋꯥꯕ, ꯃꯁꯤꯅ ꯑꯣꯏꯔꯛꯀꯗꯧꯕ ꯆꯩꯊꯦꯡ ꯑꯗꯨ ꯎꯕꯤꯔꯀꯥꯟꯗ, ꯃꯔꯤ ꯂꯩꯅꯕꯁꯤꯡꯅ ꯑꯊꯨꯕ ꯃꯇꯝꯗ ꯍꯧꯖꯤꯛ ꯄꯥꯏꯈꯠꯂꯤꯕ ꯊꯧꯔꯥꯡꯁꯤꯡ ꯑꯁꯤꯗꯒꯤ ꯑꯍꯦꯟꯕ ꯊꯧꯔꯥꯡ ꯀꯌꯥ ꯑꯃ ꯑꯊꯨꯕꯒꯤ ꯑꯣꯏꯅ ꯄꯥꯏꯈꯠꯄꯒꯤ ꯇꯉꯥꯏꯐꯗꯕ ꯂꯩꯔꯤ꯫ SKTV ꯅ꯭ꯌꯨꯁꯀꯤꯗꯃꯛ ꯀꯦꯃꯦꯔꯥ ꯄꯔꯁꯟ ꯔꯥꯖꯀꯨꯃꯥꯔꯤ ꯚꯤꯛꯇꯣꯔꯤꯌꯥꯒ ꯂꯣꯏꯅꯅ ꯄꯥꯎꯔꯝꯖꯔꯤꯕ ꯑꯩ ꯈꯦꯇ꯭ꯔꯤꯃꯌꯨꯝ ꯄ꯭ꯔꯦꯝꯆꯥꯟ, ꯏꯝꯐꯥꯜ꯫